ꯃꯥꯂꯦꯝ ꯄ꯭ꯔꯤꯊꯤꯕꯤ ꯑꯁꯤꯗ ꯂꯩꯔꯤꯕ ꯃꯤꯄꯨꯝ ꯈꯨꯗꯤꯡꯃꯛꯀꯤ ꯇꯪꯈꯥꯏ ꯑꯃꯗꯤ ꯑꯩꯈꯣꯏꯅ ꯆꯥꯅꯔꯤꯕ ꯆꯥꯛ ꯍꯥꯏꯕꯁꯤꯅ ꯃꯔꯨꯑꯣꯏꯕ ꯆꯤꯟꯖꯥꯛ ꯑꯣꯏꯔꯤ꯫ ꯅꯝꯕꯔ 2, ꯍꯧꯗꯣꯡ ꯍꯥꯏꯔꯤꯕ ꯄꯤꯛꯈ꯭ꯔꯕ ꯖꯤꯕ ꯑꯁꯤꯗ ꯚꯣꯀꯦꯜ ꯀꯣꯔꯗ 100ꯒꯤ ꯃꯊꯛꯇ ꯌꯥꯎꯔꯤ꯫ ꯅꯝꯕꯔ 3, ꯑꯗꯣꯝ ꯈꯪꯕꯤꯕ꯭ꯔꯥ, ꯑꯁꯨꯛ ꯌꯥꯝꯈ꯭ꯔꯕ ꯏꯪꯂꯤꯁꯀꯤ ꯋꯥꯔꯗꯁꯤꯡ ꯑꯁꯤꯒꯤ ꯃꯅꯨꯡꯗ ꯗ꯭ꯔꯤꯝ, ꯃꯪ ꯍꯥꯏꯕꯁꯤꯒꯤ ꯄꯥꯁ ꯇꯦꯟꯁ ꯑꯣꯏꯔꯤꯕ ꯗ꯭ꯔꯤꯝ ꯍꯥꯏꯕ ꯋꯥꯔꯗ ꯑꯁꯤꯅ MTꯅ ꯂꯣꯏꯕ ꯑꯃꯠꯇ ꯉꯥꯏꯔꯕ ꯋꯥꯔꯗ ꯑꯣꯏꯔꯤ꯫ ꯅꯝꯕꯔ 4, ꯃꯁꯤꯒꯤ ꯃꯔꯛ ꯊꯠꯅ ꯃꯌꯥꯝꯗ ꯌꯥꯝꯅ ꯀꯥꯟꯅꯔꯕ ꯑꯔꯅꯤꯡ ꯑꯦꯞ ꯑꯃꯈꯛ ꯍꯥꯏꯖꯒꯦ꯫ ꯅꯣꯡꯃꯒꯤ ꯑꯣꯏꯅ ꯈꯖꯤꯛ ꯈꯖꯤꯛ ꯄꯩꯁꯥ ꯇꯥꯟꯕ ꯌꯥꯕꯒꯤ ꯑꯗꯨꯒꯨꯝꯂꯕ ꯈꯨꯗꯣꯡꯆꯥꯕ ꯑꯃ ꯂꯩꯔꯤꯕ ꯄ꯭ꯂꯦꯠꯐꯣꯔꯝꯅꯤ GMR ꯍꯥꯏꯔꯤꯕꯁꯦ꯫ ꯌꯥꯝꯅ ꯂꯥꯏꯅ ꯄꯩꯁꯥ ꯐꯪꯕ ꯌꯥꯕ ꯄꯣꯠꯁꯛ ꯑꯃꯈꯛꯇꯅꯤ꯫ ꯀꯔꯝꯅ ꯇꯧꯒꯅꯤ ꯍꯥꯏꯕ ꯃꯇꯝꯗ ꯑꯩꯒꯤ ꯗꯦꯁꯀ꯭ꯔꯤꯞꯁꯟꯗ ꯍꯥꯞꯆꯔꯤꯕ ꯂꯤꯡꯛꯇꯨꯗ ꯆꯪꯕꯤꯔꯣ꯫ ꯆꯪꯕꯒ ꯑꯍꯥꯟꯕ ꯄꯦꯖꯇ ꯁꯨꯃꯥꯏꯅ ꯊꯣꯛꯂꯛꯑꯅꯦꯕ꯫ ꯑꯗꯨꯒ ꯊꯣꯛꯂꯛꯏꯕ ꯄꯦꯖꯇꯨꯗ ꯑꯗꯣꯝꯒꯤ ꯐꯣꯟ ꯅꯝꯕꯔ, ꯑꯗꯒꯤ ꯂꯣꯒꯏꯟ ꯄꯥꯁꯋꯥꯔꯗ ꯑꯃ ꯁꯦꯝꯕꯤꯔꯣ, ꯐꯟ ꯄꯥꯁꯋꯥꯔꯗ ꯑꯃ ꯁꯦꯝꯕꯤꯔꯣ꯫ ꯌꯥꯔꯤꯈꯩ ꯀꯥꯎꯗꯅꯕ ꯇꯧꯕꯤꯔꯣ꯫ ꯑꯍꯥꯟꯕꯗꯗꯤ ꯐꯣꯟ ꯅꯝꯕꯔ ꯃꯦꯟꯁꯤꯟꯕꯤꯔꯒ ꯃꯊꯪ ꯃꯊꯪ ꯑꯗꯨꯃꯥꯏꯅ ꯑꯗꯨꯝ ꯂꯩꯔꯤꯕ ꯈꯣꯠꯂꯤꯕ ꯃꯌꯥꯝꯗꯣ ꯂꯣꯏ ꯃꯦꯟꯁꯤꯟꯕꯤꯔꯅꯤ꯫ ꯑꯗꯨꯒ ꯃꯊꯪ ꯃꯊꯪ ꯆꯪꯕꯤꯔꯛꯑꯅꯤ꯫ ꯑꯗꯨꯒ ꯃꯊꯪꯒꯤ ꯄꯦꯖꯇ ꯁꯨꯃꯥꯏꯅ ꯂꯥꯛꯑꯅꯦꯕ꯫ ꯔꯦꯖꯤꯁꯇꯔ ꯅꯥꯎ ꯑꯗꯨ ꯇꯧꯕꯤꯔꯅꯤ꯫ ꯔꯦꯖꯤꯁꯇꯔ ꯇꯧꯈ꯭ꯔ ꯃꯇꯨꯡꯗ ꯊꯣꯛꯂꯛꯀꯗꯧꯕ ꯄꯦꯖꯁꯦ, ꯑꯗꯣ ꯑꯩꯒꯤ ꯑꯣꯏꯅ ꯗꯥꯏꯔꯦꯛ ꯑꯗꯨꯝ ꯎꯠꯆꯔꯕꯅꯦ꯫ ꯁꯤꯗ ꯕꯦꯂꯦꯟꯁ ꯑꯃ ꯂꯩꯔꯤꯁꯦ ꯑꯩ ꯑꯗꯨꯝ ꯐꯖꯅ ꯂꯧꯊꯣꯛꯆꯈ꯭ꯔꯦꯕꯀꯣ꯫ ꯂꯧꯊꯣꯛꯈ꯭ꯔꯕ ꯑꯩꯒꯤ ꯍꯤꯁꯇ꯭ꯔꯤꯁꯤꯡꯅꯦ ꯁꯤꯗ ꯎꯠꯆꯔꯤꯁꯦ꯫ ꯕꯤꯖꯤꯅꯦꯁ ꯑꯃ ꯇꯧꯕ ꯃꯇꯝꯗ ꯄ꯭ꯔꯣꯐꯤꯠ ꯐꯪꯒꯦ ꯍꯥꯏ ꯇꯥꯔꯗꯤ ꯑꯩꯈꯣꯏꯅ ꯏꯟꯚꯦꯁ ꯇꯧꯕ ꯑꯃ ꯍꯥꯟꯅ ꯆꯪꯉꯤꯗꯅ꯫ ꯑꯗꯨꯅ 1,800 ꯑꯃꯗꯤ ꯑꯍꯥꯟꯕꯒꯤ ꯑꯣꯏꯅ VIP 1ꯁꯦ ꯌꯥꯎꯕꯒꯤ ꯑꯣꯏꯅ ꯆꯪꯉꯦꯕ꯫ ꯑꯗꯣ ꯄꯥꯝꯕꯤꯔꯒꯗꯤ ꯍꯦꯟꯅ ꯍꯦꯟꯅ ꯃꯁꯤꯗ ꯀꯥꯟꯅꯔꯛꯀꯗꯧꯕ ꯃꯥꯟ ꯇꯥꯔꯒꯗꯤ VIP 2 ꯌꯥꯎꯕ ꯌꯥꯏ꯫ ꯁ꯭ꯀ꯭ꯔꯤꯟꯗ ꯎꯍꯟꯖꯔꯤꯕ VIP 1 ꯌꯥꯎꯕꯒꯤ ꯀꯥꯟꯅꯕ, 2 ꯌꯥꯎꯕꯒꯤ ꯀꯥꯟꯅꯕ, 3 ꯌꯥꯎꯕꯒꯤ ꯁꯨꯃꯥꯏꯅ ꯃꯊꯪ ꯃꯊꯪ ꯀꯥꯟꯅꯕꯁꯦ ꯐꯪꯒꯅꯦꯕ꯫ ꯑꯗꯨꯒ ꯆꯥꯎꯈꯠꯂꯤꯉꯩ, ꯄꯩꯁꯥ ꯆꯥꯎꯈꯠꯂꯤꯉꯩ ꯍꯦꯟꯅ ꯍꯦꯟꯅ ꯀꯥꯟꯅꯕ ꯐꯪꯒꯅꯦꯕ꯫ VIP 1ꯁꯤꯗ ꯅꯣꯡꯃꯒꯤ ꯁꯣꯝꯅ ꯐꯪꯒꯗꯧꯕ ꯄꯩꯁꯥꯁꯦ ꯂꯨꯄꯥ 70, 70ꯅꯦ꯫ ꯃꯁꯤꯅ ꯑꯗꯨꯝ ꯍꯞꯇꯥ ꯐꯥꯔꯛꯄꯗꯗꯤ ꯃꯤꯅꯤꯃꯝ ꯑꯦꯃꯥꯎꯟꯗ ꯂꯨꯄꯥ 500 ꯁꯨꯃꯥꯏꯅ ꯊꯣꯛꯑꯦ꯫ ꯈ꯭ꯋꯥꯏꯗꯒꯤ ꯄꯤꯛꯄꯗ ꯁꯨꯃꯥꯏꯅ ꯂꯧꯊꯣꯛꯄ ꯌꯥꯒꯅꯦꯕ꯫ ꯑꯗꯨꯒ ꯔꯤꯆꯥꯔꯖ ꯇꯧꯕ ꯑꯃ ꯆꯪꯉꯦ꯫ 1,800ꯁꯦ ꯔꯤꯆꯥꯔꯖ ꯇꯧꯒꯦ ꯍꯥꯏ ꯇꯥꯔꯒꯗꯤ, ꯑꯍꯥꯟꯕꯗ ꯃꯁꯤ ꯔꯤꯆꯥꯔꯖ ꯇꯧꯒꯦ ꯍꯥꯏ ꯇꯥꯔꯒꯗꯤ ꯃꯈꯥꯒꯤ ꯃꯥꯏꯁꯤꯗ ꯆꯪꯕꯤꯔꯣ, ꯌꯦꯠ ꯊꯪꯕꯒꯤ ꯀꯥꯆꯤꯟꯁꯤꯗ꯫ ꯑꯗꯨꯒ ꯆꯪꯕꯤꯔ ꯃꯇꯨꯡꯗ ꯁꯤꯗꯩꯁꯤꯗ ꯃꯈꯥꯋꯥꯏꯁꯤꯗ ꯔꯤꯆꯥꯔꯖ ꯑꯅ ꯌꯥꯎꯔꯦ, ꯁꯤꯗ ꯃꯦꯠꯄꯤꯔꯣ꯫ ꯑꯗꯨꯒ ꯔꯤꯆꯥꯔꯖꯁꯦ ꯃꯈꯟ ꯃꯈꯟ ꯊꯣꯛꯂꯛꯑꯅꯤ꯫ ꯀꯌꯥꯒꯤ ꯇꯧꯒꯦ ꯍꯥꯏꯅꯣ, VIP 1 ꯌꯥꯎꯒꯦ ꯍꯥꯏꯔ, 2 ꯌꯥꯎꯒꯦ ꯍꯥꯏꯔ ꯍꯥꯏꯗꯨꯅ ꯊꯣꯛꯂꯛꯑꯅꯤ꯫ ꯑꯁꯤꯗ ꯊꯣꯛꯂꯛꯏꯁꯦ ꯑꯩꯈꯣꯏꯒꯤ ꯕꯦꯡ ꯀꯥꯔꯗ ꯑꯃ ꯃꯦꯟꯁꯤꯜꯂꯣ ꯍꯥꯏꯅꯤ꯫ ꯑꯗꯨꯅ ꯕꯦꯡꯀꯤ ꯗꯤꯇꯦꯜꯁ ꯑꯃ ꯃꯦꯟꯁꯤꯟꯕꯤꯔꯣ, IFSC ꯆꯨꯝꯅ ꯃꯦꯟꯕꯤꯔꯣ꯫ ꯑꯗꯨꯒ ꯍꯌꯦꯡ ꯄꯩꯁꯥ ꯆꯪꯗꯣꯏꯅꯤ, ꯑꯗꯨꯝ ꯍꯞꯇꯥ ꯍꯞꯇꯥꯒꯤ ꯑꯗꯨꯝ ꯄꯩꯁꯥꯁꯦ ꯂꯧꯊꯣꯛꯄ ꯌꯥꯕꯅꯦꯕ꯫ ꯌꯥꯝ ꯅꯨꯡꯉꯥꯏꯕꯅꯦꯕ ꯁꯤꯒꯤ ꯑꯣꯏꯅ꯫ ꯑꯗꯨꯒ ꯉꯁꯥꯏꯒꯤ ꯐꯟ ꯄꯥꯁꯋꯥꯔꯗꯇꯣ ꯀꯥꯎꯍꯟꯕꯤꯕ ꯌꯥꯗ꯭ꯔꯦ꯫ ꯕꯦꯡ ꯃꯦꯟꯁꯤꯟꯈꯤꯕ ꯈꯣꯠꯈꯤꯕ ꯃꯌꯥꯝꯗꯣ ꯁꯤꯗ ꯂꯣꯏ ꯊꯣꯛꯂꯛꯑꯅꯤ꯫ ꯔꯤꯆꯥꯔꯖ ꯇꯧꯔꯀꯥꯟꯗ ꯑꯩꯈꯣꯏꯅ UPIꯒꯤ ꯄꯦꯃꯦꯟ ꯇꯧꯕ ꯌꯥꯏ, Paytm ꯂꯣꯏ ꯇꯧꯕ ꯌꯥꯏꯑꯕꯀꯣ꯫ ꯑꯗꯨ ꯇꯧꯔꯒ ꯁꯤ ꯂꯣꯏꯅꯃꯛ ꯔꯤꯆꯥꯔꯖꯁꯦ ꯂꯣꯏ ꯂꯣꯏꯔꯦ, ꯑꯗꯒꯤ ꯄꯨꯝꯅꯃꯛꯁꯦ ꯂꯣꯏꯔꯦ ꯍꯥꯏꯔꯀꯥꯟꯗ ꯄꯦꯖ ꯑꯃꯈꯛ ꯊꯣꯛꯂꯛꯑꯅꯤ꯫ ꯑꯗꯨꯒꯤ ꯄꯣꯠꯇꯣ ꯐꯟꯗ ꯍꯥꯞꯆꯤꯟꯕ ꯌꯥꯏ, ꯅꯠꯇ꯭ꯔꯒ ꯅꯨꯡꯇꯤꯒꯤ ꯋꯤꯗ꯭ꯔꯣꯋꯦꯜ ꯄꯥꯝꯃꯤ, ꯅꯨꯡꯇꯤꯒꯤ ꯄꯩꯁꯥꯁꯦ ꯁꯨꯝ ꯑꯔꯟ ꯇꯧꯕ ꯄꯥꯝꯃꯤ ꯍꯥꯏ ꯇꯥꯔꯒꯗꯤ ꯁꯤꯗ ꯃꯈꯥꯗ ꯃꯔꯤꯁꯤꯗ ꯌꯥꯎꯔꯤꯕ ꯂꯣꯏꯔꯝꯗꯥꯏꯗ ꯇꯥꯛꯁꯅ ꯈ꯭ꯋꯥꯏ ꯃꯈꯥꯗ ꯑꯃ ꯌꯥꯎꯋꯤꯗꯅ, ꯇꯥꯛꯁꯁꯤꯗ ꯃꯦꯠꯂꯒ ꯅꯨꯡꯇꯤꯒꯤ ꯑꯗꯨꯝ ꯇꯥꯛꯁꯁꯦ ꯐꯪꯕ ꯌꯥꯏꯑꯕ꯫ ꯇꯥꯛꯁꯁꯤꯗꯩꯁꯤꯗ ꯏꯁꯝ ꯁꯝꯅ ꯇꯥꯛꯁ ꯂꯧꯕ ꯍꯥꯏꯔ ꯀꯩꯝꯇ ꯆꯪꯒꯗꯕ ꯅꯠꯇꯦ꯫ ꯑꯩꯈꯣꯏꯅ ꯑꯦꯄ꯭ꯂꯤꯀꯦꯁꯟ ꯃꯉꯥ ꯃꯉꯥ ꯊꯣꯛꯂꯛꯀꯅꯦꯕ꯫ ꯑꯦꯄ꯭ꯂꯤꯀꯦꯁꯟ ꯃꯉꯥꯁꯦ ꯁꯨꯃꯥꯏꯅ ꯇꯧꯔꯒ ꯆꯪꯉ ꯆꯪꯉꯒ ꯏꯟꯁꯇꯣꯜ ꯇꯧꯕꯤꯕ ꯋꯥꯅꯤ꯫ ꯑꯗꯨꯒꯤ ꯏꯟꯁꯇꯣꯜ ꯇꯧꯔꯤꯕ ꯄꯣꯠ ꯑꯁꯤꯅ ꯃꯦꯃꯣꯔꯤꯁꯦ ꯑꯩꯈꯣꯏ ꯐꯣꯟꯁꯤꯗ ꯀꯜꯂꯒ ꯂꯩꯒꯗꯧ ꯅꯠꯇꯦꯕ, ꯆꯨꯝꯅꯒꯤ ꯁꯨꯝ ꯏꯟꯁꯇꯣꯜ ꯃꯦꯠꯄꯩ ꯋꯥꯅꯦꯕ꯫ ꯑꯗꯨꯒ ꯑꯃꯃꯝ ꯃꯦꯠꯄ ꯈꯨꯗꯤꯡꯒꯤ ꯂꯨꯄꯥ 14, 14 ꯐꯪꯒꯅꯤ꯫ ꯑꯗꯨꯒ ꯃꯉꯥꯁꯦ ꯇꯧ ꯇꯥꯔꯒꯗꯤ ꯂꯨꯄꯥ 70 ꯐꯪꯗꯣꯏꯅꯦꯕ꯫ ꯑꯗꯨꯒ ꯅꯨꯡꯇꯤꯒꯤ ꯁꯨꯝ ꯁꯨꯃꯥꯏꯅ ꯄꯩꯁꯥ ꯇꯥꯟꯕ ꯌꯥꯏ꯫ ꯑꯗꯨꯒ ꯍꯞꯇꯥ ꯐꯥꯔꯛꯄ ꯃꯇꯝꯗ ꯑꯩꯈꯣꯏꯅ ꯁꯨꯃꯥꯏꯅ 500ꯁꯦ ꯂꯧꯊꯣꯛꯄ ꯑꯗꯨꯝ ꯌꯥꯅꯦꯕ꯫ ꯑꯗꯣ ꯈ꯭ꯋꯥꯏꯗꯒꯤ ꯄꯤꯛꯄꯗ ꯁꯤ VIP 1ꯁꯦ ꯍꯥꯏꯕꯩ ꯋꯥꯅꯤ꯫ ꯑꯗꯨꯒ ꯃꯊꯪ ꯃꯊꯪ VIP 2 ꯌꯥꯎꯕ ꯌꯥꯏ, 3 ꯌꯥꯎꯕ ꯌꯥꯏ꯫ ꯑꯗꯣ ꯑꯍꯥꯟꯕꯒꯤ ꯀꯥꯟꯅꯕ꯭ꯔꯥ ꯌꯦꯡꯕ ꯑꯣꯏꯅ 1800 ꯈꯛ ꯊꯥꯗꯔꯒ ꯁꯨꯃꯥꯏꯅ ꯇ꯭ꯔꯥꯏ ꯇꯧꯕ ꯌꯥꯏꯗꯅꯀꯣ꯫ ꯑꯗꯨꯒ 1800 ꯇꯤꯡꯈ꯭ꯔꯕ ꯃꯇꯨꯡꯗ ꯄꯩꯁꯥꯁꯦ ꯑꯗꯣꯝ ꯒꯦꯝꯁꯤꯒꯤ ꯑꯦꯀꯥꯎꯟꯗ ꯆꯪꯉꯛꯑ ꯃꯇꯨꯡꯗ ꯀꯩꯗꯧꯔꯦ ꯍꯥꯏ ꯀꯥꯟꯗ ꯑꯩꯈꯣꯏꯅ ꯁ꯭ꯄꯤꯟ ꯇꯧꯅꯕꯒꯤ ꯁꯨꯃꯥꯏꯅ ꯑꯃꯈꯛ ꯄꯤꯔꯛꯀꯅꯤ꯫ ꯁ꯭ꯄꯤꯟ ꯇꯧꯕꯁꯤꯗꯩꯁꯤꯗ ꯌꯥꯝꯗ꯭ꯔꯕꯗ 181 ꯑꯃ ꯍꯟꯖꯤꯜꯂꯛꯑꯅꯤ꯫ ꯉꯁꯥꯏꯒꯤ ꯂꯨꯄꯥ 1800 ꯇꯤꯡꯈꯤꯕꯗꯨꯒꯤ 10%ꯒꯤ ꯆꯥꯡ ꯑꯃ ꯍꯟꯖꯤꯜꯂꯛꯑꯅꯤ ꯍꯥꯏꯇꯥꯔꯦ꯫ ꯑꯗꯒꯤ ꯑꯃꯨꯛ ꯁꯤꯒꯤ ꯄꯣꯠꯁꯦ ꯍꯥꯞꯄꯒꯤꯗꯃꯛꯇ ꯂꯨꯄꯥ 150 ꯑꯃꯨꯛꯀꯤ ꯆꯥꯡ ꯑꯃꯒ ꯍꯟꯖꯤꯜꯂꯛꯑꯅꯤ꯫ ꯑꯗꯨ ꯂꯨꯄꯥ 200, 300ꯗꯤ ꯑꯗꯨꯝ ꯍꯟꯖꯤꯜꯂꯛꯑꯅꯤ ꯍꯥꯏꯇꯥꯔꯦ꯫ ꯑꯗꯨꯒ ꯑꯗꯨꯒꯤ ꯃꯇꯨꯡꯗ ꯑꯃꯨꯛ ꯏꯁꯥꯅ ꯃꯈꯥ ꯇꯥꯕ ꯃꯤ ꯍꯥꯞꯄꯤ ꯇꯥꯔꯒꯗꯤ ꯃꯗꯨꯒꯤ ꯕꯣꯅꯁ ꯄꯣꯏꯟꯠ ꯃꯌꯥꯝ ꯑꯃꯨꯛ ꯂꯩꯔꯤ꯫ ꯑꯗꯨꯒꯤ ꯁ꯭ꯀ꯭ꯔꯤꯟꯗꯣ VIP 1 ꯌꯥꯎꯕ ꯃꯤ ꯍꯥꯞꯄ ꯀꯌꯥꯝ ꯀꯥꯟꯅꯩ ꯍꯥꯏꯕꯗꯨꯅ ꯁ꯭ꯀ꯭ꯔꯤꯟꯗ ꯌꯦꯡꯕꯤꯔꯣ꯫ ꯁꯤꯗ ꯎꯕꯤꯔꯤꯕ ꯃꯌꯥꯝꯁꯦ ꯏꯟꯚꯦꯁꯠꯃꯦꯟꯠ ꯏꯟꯀꯝ ꯔꯨꯜꯁ ꯇꯦꯕꯜ ꯍꯥꯏꯁꯦ 1800ꯀꯤ ꯌꯥꯎꯕ ꯃꯇꯝꯗ ꯂꯨꯄꯥ 70 ꯐꯪꯉꯅꯤ꯫ ꯊꯥ ꯑꯃꯗꯗꯤ 30,000ꯅ ꯄꯨꯔꯤ ꯇꯥꯔꯒꯗꯤ 2100 ꯑꯗꯨꯝ, ꯊꯥ ꯑꯃꯗ ꯑꯗꯨꯝ ꯍꯟꯖꯟꯈ꯭ꯔꯅꯦꯕ꯫ 1800ꯅꯤ ꯉꯁꯥꯏ ꯇꯤꯡꯈꯤꯕꯗꯣ ꯍꯦꯛ ꯌꯥꯎꯕꯒ ꯑꯃꯨꯛ ꯂꯨꯄꯥ 200, 300 ꯑꯃ ꯍꯟꯖꯟꯈ꯭ꯔꯦ꯫ ꯑꯗ 2100 ꯑꯃꯒ ꯐꯪꯉꯦ꯫ ꯑꯗꯨꯝ ꯊꯥ ꯑꯃꯗ ꯑꯗꯨꯝ ꯂꯨꯄꯥ 400, 500ꯗ ꯍꯦꯟꯅ ꯍꯧꯔꯒ ꯑꯗꯨꯝ ꯇꯣꯡꯕ ꯌꯥꯔꯦ꯫ ꯑꯗꯨꯒ 4800 VIP 2ꯁꯤ ꯌꯥꯎ ꯇꯥꯔꯒꯗꯤ 4800ꯅꯤ ꯐꯪꯗꯣꯏꯁꯦ꯫ VIP 3 ꯌꯥꯎ ꯇꯥꯔꯒꯅ 15700 ꯊꯥꯗꯗꯣꯏꯅꯦ, ꯑꯗꯨꯒ 18200ꯅꯤ ꯐꯪꯗꯣꯏꯁꯦ꯫ ꯁꯨꯃꯥꯏꯅ ꯃꯈꯟ ꯃꯈꯟ VIP 4 ꯂꯥꯏ ꯂꯥꯏꯅ ꯅꯣꯡꯃ ꯅꯣꯡꯃꯒꯤ ꯄꯩꯁꯥꯁꯦ ꯇꯥꯟꯕ ꯌꯥꯏꯗꯅꯀꯣ꯫ ꯁꯤꯃ ꯇ꯭ꯔꯥꯏ ꯇꯧꯕꯤꯔꯣ꯫ ꯏꯟꯇꯔꯦꯁ ꯂꯩꯕꯁꯤꯡꯅ ꯗꯤꯁꯀ꯭ꯔꯤꯞꯁꯟꯗ ꯄꯤꯔꯤꯕ ꯂꯤꯡꯛꯗꯨꯗ ꯆꯪꯕꯤꯔꯒ, ꯑꯗꯨꯒ ꯑꯩꯒꯤ ꯄ꯭ꯔꯣꯃꯣ ꯀꯣꯗ ꯑꯃ ꯌꯥꯎꯕꯅꯦ, ꯑꯗꯨꯁꯨ ꯃꯦꯟꯁꯤꯟꯕꯤꯔꯣ꯫ ꯍꯦꯟꯅ ꯒ꯭ꯌꯥꯟ ꯇꯥꯗꯕꯁꯤꯡꯅ ꯋꯥꯠꯁꯑꯞ ꯅꯝꯕꯔ ꯑꯃ ꯄꯤꯖꯕꯅꯦ, ꯁꯤꯗꯩꯁꯤꯗ ꯋꯥꯠꯁꯑꯞ ꯃꯦꯁꯦꯖ ꯊꯥꯖꯤꯟꯕꯤꯔꯛꯑꯒ ꯑꯗꯨꯝ ꯗꯤꯇꯦꯜꯁ ꯍꯪꯕ ꯌꯥꯔꯦ꯫ ꯑꯗꯨꯒ ꯁꯤꯒꯤꯗꯤ ꯃꯅꯤꯄꯨꯔꯒꯤ ꯃꯤ ꯃꯌꯥꯝ ꯑꯃꯅꯁꯨ, GMR ꯍꯥꯏꯔꯤꯕ ꯄ꯭ꯂꯦꯠꯐꯣꯝꯁꯤꯗꯤ ꯃꯅꯤꯄꯨꯔꯒꯤ ꯃꯤ ꯃꯌꯥꯝ ꯑꯃꯅꯁꯨ ꯌꯥꯎꯕ ꯑꯗꯨꯒꯨꯝꯕ ꯄ꯭ꯂꯦꯠꯐꯣꯝ ꯑꯃꯅꯦ꯫ ꯑꯗꯨ ꯃꯣꯏꯅ ꯁꯤ ꯏꯝꯐꯥꯜꯗ ꯄꯥꯡꯊꯣꯛꯈꯤꯕ ꯃꯤꯇꯤꯡꯁꯤꯡꯅꯤ ꯃꯈꯜ ꯃꯈꯜ ꯁꯨꯃꯥꯏꯅ ꯃꯅꯤꯄꯨꯔꯗ ꯑꯗꯨꯛꯀꯤ ꯃꯇꯤꯛ ꯌꯥꯎꯔꯕꯅꯦ꯫ ꯑꯗꯣꯝꯅ ꯍꯥꯟꯅ ꯇꯥꯕꯤꯔꯝꯕꯁꯨ ꯌꯥꯔꯦ꯫ ꯑꯗꯨꯒ ꯇꯥꯗꯕꯁꯤꯡꯒꯤꯅꯦ ꯑꯩꯅ ꯍꯥꯏꯖꯔꯤꯁꯤꯅꯀꯣ꯫ ꯑꯗꯣ ꯅꯣꯡꯃ ꯅꯣꯡꯃꯒꯤ ꯁꯨꯃꯥꯏꯅ ꯄꯩꯁꯥꯁꯦ ꯑꯗꯨꯝ ꯌꯥꯝ ꯂꯥꯏꯅ ꯇꯥꯟꯕ ꯌꯥꯏꯑꯕ꯫ ꯃꯁꯤꯃꯗꯤ ꯑꯗꯨꯝ ꯇ꯭ꯔꯥꯏ ꯇꯧꯕꯤꯌꯨ꯫ ꯑꯗꯨꯒ ꯏꯟꯇꯔꯦꯁ ꯂꯩꯕꯁꯤꯡꯅ ꯑꯩꯒꯤ ꯗꯤꯁꯀ꯭ꯔꯤꯞꯁꯟꯗ ꯄꯤꯖꯔꯤꯕ ꯂꯤꯡꯛ ꯑꯁꯤꯗ ꯆꯪꯕꯤꯔꯣ, ꯑꯗꯨꯒ ꯄ꯭ꯔꯣꯃꯣ ꯀꯣꯗ ꯍꯥꯞꯄꯤꯔꯣ, ꯑꯗꯨꯒ ꯁꯦꯟ ꯇꯥꯟꯕ ꯍꯧꯔꯁꯤ꯫ Long live GMR! Long live GMR! Long live GMR! ꯌꯥꯔꯦ꯫ ꯆꯤꯡꯒꯤ ꯃꯊꯛꯇ, ꯍꯥꯏꯕꯗꯤ ꯆꯤꯡꯗꯣꯜꯗ ꯆꯥꯛꯄ ꯃꯩꯅ ꯆꯤꯡꯈꯥꯗ ꯆꯥꯛꯄ ꯃꯩꯗꯒꯤ ꯍꯦꯟꯅ ꯀꯟꯅ ꯌꯥꯡꯅ ꯆꯥꯛꯄ ꯉꯝꯃꯤ꯫ ꯅꯝꯕꯔ 5, ꯁꯣꯝꯅ ꯌꯥꯝꯅ ꯄꯥꯝꯅ ꯆꯥꯕꯤꯔꯤꯕ ꯄꯣꯞꯀꯣꯔꯟ, ꯑꯩꯈꯣꯏꯒꯤ ꯂꯣꯟꯗꯅ ꯆꯨꯖꯥꯛ ꯀꯕꯣꯛ ꯍꯥꯏꯔꯤꯕꯁꯦ ꯑꯦꯁꯇꯦꯛ ꯏꯟꯗꯤꯌꯥꯅ ꯄꯨꯊꯣꯛꯈꯤꯕꯅꯤ꯫ ꯅꯝꯕꯔ 6, ꯁꯣꯏꯗꯅ ꯀꯥꯟꯅꯒꯅꯤ ꯈꯟꯖꯩ꯫ ꯍꯪꯉꯣꯏ ꯍꯥꯏꯔꯤꯕ ꯖꯤꯕꯁꯦ ꯃꯍꯥꯛꯇꯤ ꯃꯉꯣꯟꯗ ꯗꯔꯀꯥꯔ ꯑꯣꯏꯔꯤꯕ ꯏꯁꯤꯡꯒꯤ ꯆꯥꯡ ꯑꯁꯦ ꯇꯥꯏꯕꯪ ꯃꯤꯑꯣꯏꯕ ꯑꯃꯗꯤ ꯑꯇꯣꯞꯄ ꯖꯤꯕꯒꯨꯝꯅ ꯊꯛꯇꯦ꯫ ꯃꯥꯒꯤ ꯁ꯭ꯀꯤꯟꯒꯤ ꯃꯇꯦꯡꯅ ꯃꯣꯏꯁꯆꯔ ꯍꯥꯏꯕꯗꯤ ꯏꯁꯤꯡ ꯃꯅꯤꯜ ꯑꯣꯏꯅ ꯆꯤꯡꯁꯤꯜꯂꯤ꯫ ꯅꯝꯕꯔ 7, ꯑꯩꯈꯣꯏꯅ ꯇꯝꯊꯤ ꯍꯥꯏꯔꯤꯕ ꯂꯥꯏꯑꯣꯟ ꯍꯥꯏꯕꯗꯤ ꯅꯣꯡꯁꯥ ꯍꯥꯏꯔꯤꯕ ꯖꯤꯕꯁꯦ ꯃꯥꯗꯤ ꯁꯣꯁꯤꯌꯦꯜ ꯑꯦꯅꯤꯃꯦꯜꯅꯤ, ꯍꯥꯏꯕꯗꯤ ꯃꯍꯥꯛꯇꯤ ꯑꯅꯝꯕ ꯃꯇꯝꯗ ꯇꯨꯝꯃꯒ ꯑꯃꯗꯤ ꯃꯈꯣꯏ ꯃꯁꯦꯜ ꯁꯥꯟꯅꯃꯤꯟꯅꯔꯒ ꯂꯩ꯫ ꯅꯝꯕꯔ 8, ꯑꯩꯈꯣꯏꯅ ꯉꯜꯂꯤꯉꯩ ꯃꯇꯝꯗꯒꯤ ꯅꯨꯡꯉꯥꯏꯅ ꯌꯦꯡꯅꯔꯛꯂꯤꯕ ꯃꯤꯀꯤ ꯃꯥꯎꯁ ꯍꯥꯏꯔꯤꯕ ꯁꯤꯔꯤꯁ ꯑꯁꯦ ꯏꯇꯂꯤꯒꯤ ꯇꯣꯄꯣꯂꯤꯅꯣ ꯍꯥꯏꯔꯤꯕ ꯁꯤꯔꯤꯁ ꯑꯁꯤꯗꯒꯤ ꯂꯥꯛꯄꯅꯤ꯫ ꯅꯝꯕꯔ 9, ꯑꯗꯣꯝꯅ ꯍꯧꯖꯤꯛ ꯍꯧꯖꯤꯛ ꯁ꯭ꯀ꯭ꯔꯤꯟꯗ ꯎꯕꯤꯔꯤꯕ ꯗꯥꯜꯃꯦꯁꯤꯌꯟꯁ ꯍꯥꯏꯔꯤꯕ ꯍꯨꯏ ꯃꯈꯜ ꯑꯁꯦ ꯄꯣꯛꯂꯛꯄ ꯃꯇꯝꯗ ꯃꯇꯝ ꯄꯨꯝꯅꯃꯛꯇ ꯑꯉꯧꯕ ꯉꯥꯛꯇ ꯑꯣꯏꯅ ꯄꯣꯛꯀꯅꯤ꯫ ꯅꯝꯕꯔ 10, 19 ꯁꯦꯟꯆꯨꯔꯤꯒꯤ ꯃꯇꯝꯗ ꯑꯃꯦꯔꯤꯀꯥꯟ ꯃꯤꯁꯅꯔꯤꯁꯤꯡꯅ ꯕꯥꯏꯕꯜ ꯏꯕꯗ ꯁꯤꯖꯤꯟꯅꯔꯤꯕ ꯍꯋꯥꯏꯟ ꯍꯥꯏꯔꯤꯕ ꯂꯦꯡꯒ꯭ꯋꯦꯖ ꯑꯁꯦ ꯁ꯭ꯀ꯭ꯔꯤꯟꯗ ꯎꯕꯤꯔꯤꯕ ꯂꯦꯇꯔ 13 ꯁꯤ ꯈꯛꯇꯅ ꯁꯦꯝꯕ ꯂꯣꯟ ꯃꯈꯜ ꯑꯃꯅꯤ꯫ ꯅꯝꯕꯔ 11, ꯃꯥꯂꯦꯝ ꯄ꯭ꯔꯤꯊꯤꯕꯤꯗ ꯂꯩꯔꯤꯕ ꯎꯆꯦꯛ ꯃꯈꯜ ꯃꯌꯥꯝꯁꯤꯒꯤ ꯃꯅꯨꯡꯗ ꯃꯅꯤꯡ ꯍꯜꯂꯒ ꯄꯥꯏꯔꯤꯕ ꯎꯆꯦꯛꯁꯦ ꯍꯃꯤꯡ ꯕꯔꯗ ꯍꯥꯏꯔꯤꯕ ꯎꯆꯦꯛ ꯃꯈꯜꯁꯤ ꯈꯛꯇꯅꯤ꯫ ꯅꯝꯕꯔ 12, ꯑꯗꯣꯝ ꯈꯪꯕꯤꯕ꯭ꯔꯥ, ꯔꯦꯕꯤꯠ ꯍꯥꯏꯕꯗꯤ ꯊꯦꯕ ꯍꯥꯏꯔꯤꯕ ꯖꯤꯕ ꯑꯁꯤꯅ ꯈ꯭ꯋꯥꯏꯗꯒꯤ ꯆꯥꯕ ꯄꯥꯝꯖꯕ ꯆꯤꯟꯖꯥꯛꯁꯦ ꯂꯤꯀꯣꯔꯥꯏꯁ ꯍꯥꯏꯔꯤꯕ ꯄꯣꯠꯁꯛꯁꯤꯅꯤ꯫ ꯑꯗꯨꯕꯨ ꯍꯦꯟꯅ ꯉꯛꯂꯤꯕꯗꯤ ꯃꯁꯤ ꯆꯥꯕꯗꯤ ꯃꯍꯥꯛ ꯉꯝꯗꯦ, ꯃꯔꯝꯗꯤ ꯃꯁꯤꯗ ꯌꯥꯎꯔꯤꯕ ꯁꯨꯒꯔꯒꯤ ꯁꯔꯨꯛ ꯑꯁꯦ ꯃꯍꯥꯛꯀꯤ ꯍꯛꯆꯥꯡꯅ ꯇꯨꯝꯍꯟꯕ ꯉꯝꯖꯗꯦ꯫ ꯃꯁꯤꯅꯅꯤ꯫ ꯃꯁꯤꯃꯗꯤ ꯑꯉꯥꯡ ꯑꯣꯏꯔꯤꯉꯩꯗꯒꯤ ꯍꯪꯗꯨꯅ ꯂꯥꯛꯂꯤꯕ ꯋꯥꯍꯪꯅꯤ꯫ ꯉꯥꯅꯨꯅ ꯀꯔꯤꯒꯨꯝꯕ ꯆꯠꯄ ꯃꯇꯝꯗ ꯃꯥꯒꯤ ꯃꯉꯛ ꯑꯗꯣ ꯑꯞ ꯗꯥꯎꯟ ꯁꯥꯟꯅꯔꯤꯕ ꯀꯔꯤꯒꯤꯅꯣ? ꯃꯔꯝꯗꯤ ꯃꯥꯒꯤ ꯃꯉꯛꯅ ꯃꯊꯛ ꯃꯈꯥ, ꯍꯥꯏꯕꯗꯤ ꯑꯞ ꯗꯥꯎꯟ ꯁꯥꯟꯅꯗ꯭ꯔꯕꯗꯤ ꯀꯩꯗꯧꯅꯨꯡꯗ ꯉꯥꯅꯨ ꯑꯃꯠꯇꯅ ꯆꯠꯄ ꯉꯝꯂꯣꯏ꯫ ꯅꯝꯕꯔ 14, ꯄꯥꯝꯕꯤ ꯍꯥꯏꯔꯤꯕ ꯀꯥꯡꯂꯨꯞ ꯑꯁꯤꯒꯤ 85% ꯑꯃꯗꯤ ꯑꯣꯁꯤꯟ, ꯍꯥꯏꯕꯗꯤ ꯄꯥꯛꯂꯕ ꯁꯃꯨꯗ꯭ꯔꯒꯤ ꯏꯔꯣꯜꯅꯨꯡꯗ ꯂꯩ꯫ ꯅꯝꯕꯔ 15, ꯌꯨꯝꯗ ꯂꯣꯏꯅꯔꯤꯕ ꯍꯧꯗꯣꯡ ꯍꯥꯏꯔꯤꯕ ꯖꯤꯕ ꯃꯈꯜꯁꯤꯅ ꯑꯩꯈꯣꯏ ꯇꯥꯏꯕꯪ ꯃꯤꯑꯣꯏꯕꯒꯤ ꯕꯣꯗꯤ ꯇꯦꯝꯄꯔꯦꯆꯔꯗꯒꯤ ꯍꯦꯟꯅ ꯋꯥꯡꯕ ꯍꯦꯜꯂꯤ꯫ ꯑꯩꯈꯣꯏ ꯃꯤꯑꯣꯏꯕꯒꯤ ꯅꯣꯔꯃꯦꯜ ꯕꯣꯗꯤ ꯇꯦꯝꯄꯔꯦꯆꯔꯅ 37 ꯗꯤꯒ꯭ꯔꯤ ꯁꯦꯜꯁꯤꯌꯁꯅꯤ, ꯑꯗꯨꯒ ꯍꯧꯗꯣꯡꯒꯤꯅ 38.3ꯗꯒꯤ 39.2 ꯗꯤꯒ꯭ꯔꯤ ꯁꯦꯜꯁꯤꯌꯁ ꯐꯥꯎꯕ ꯑꯣꯏꯔꯤ꯫ ꯅꯝꯕꯔ 16, ꯍꯃꯤꯡꯕꯔꯗ ꯍꯥꯏꯔꯤꯕ ꯎꯆꯦꯛ ꯃꯈꯜꯁꯤꯅ ꯃꯤꯅꯤꯠ 1ꯒꯤ ꯃꯅꯨꯡꯗ ꯃꯥꯒꯤ ꯍꯥꯔꯠ ꯕꯤꯠꯁꯦ 1000ꯒꯤ ꯃꯊꯛꯇ ꯑꯣꯏꯔꯤ꯫ ꯅꯝꯕꯔ 17, ꯃꯇꯝ ꯈ꯭ꯋꯥꯏꯗꯒꯤ ꯁꯥꯡꯅ ꯆꯠꯄ ꯇꯤꯚꯤ ꯁꯣꯁꯦ ꯒꯥꯏꯗꯤꯡ ꯂꯥꯏꯠ ꯍꯥꯏꯕꯁꯤꯅ ꯑꯣꯏꯔꯤ꯫ ꯍꯥꯏꯔꯤꯕ ꯇꯤꯚꯤ ꯁꯤꯔꯤꯁ ꯑꯁꯦ 1952ꯗꯒꯤ ꯆꯠꯊꯔꯛꯄꯁꯤꯅ 2009 ꯐꯥꯎꯕ ꯆꯠꯊꯈꯤ꯫ ꯅꯝꯕꯔ 18, ꯗ꯭ꯔꯦꯒꯣꯟ ꯐ꯭ꯂꯥꯏꯁ ꯍꯥꯏꯕꯗꯤ ꯆꯔꯥꯡ ꯑꯁꯦ ꯃꯈꯣꯡ ꯇꯔꯨꯛ ꯄꯥꯜꯂꯤ, ꯇꯧꯕꯇꯕꯨ ꯆꯠꯄꯗꯤ ꯉꯝꯗꯦ꯫ ꯅꯝꯕꯔ 19, ꯃꯤꯑꯣꯏꯕ ꯍꯥꯏꯕ ꯑꯄꯨꯟꯕ ꯀꯥꯡꯂꯨꯞ ꯑꯁꯤꯒꯤ ꯁꯔꯨꯛ ꯅꯤꯄꯥꯟ ꯑꯃꯒꯤ ꯍꯛꯆꯥꯡꯗ ꯑꯍꯦꯟꯕ ꯁꯔꯨ ꯑꯃ ꯌꯥꯎꯔꯤ, ꯃꯗꯨꯗꯤ ꯁ꯭ꯀ꯭ꯔꯤꯟꯗ ꯎꯕꯤꯔꯤꯕ ꯁꯔꯚꯤꯀꯦꯜ ꯔꯤꯕ ꯍꯥꯏꯕꯁꯤꯅꯤ꯫ ꯉꯁꯤꯒꯤ ꯑꯔꯣꯏꯕ ꯄꯣꯏꯟꯠ ꯅꯝꯕꯔ 20, ꯁꯤꯟꯕꯒꯤ ꯖꯒꯠꯇ ꯃꯃꯤꯡ ꯆꯠꯂꯤꯕ, ꯇꯥꯕꯗ ꯇꯤꯟ ꯆꯨꯝꯂꯤꯕ ꯆꯝꯄ꯭ꯔꯥ ꯍꯥꯏꯔꯤꯕ ꯍꯩꯁꯦ ꯊꯨꯝꯈ꯭ꯔꯕ ꯁ꯭ꯇ꯭ꯔꯣꯕꯦꯔꯤꯁꯤꯗꯒꯤ ꯁꯨꯒꯔ ꯂꯦꯚꯦꯜ ꯑꯁꯨꯛꯀꯤ ꯃꯇꯤꯛ ꯍꯦꯜꯂꯤ꯫ ꯍꯥꯏꯕꯗꯤ ꯆꯝꯄ꯭ꯔꯥꯅ 70% ꯁꯨꯒꯔ ꯑꯣꯏ, ꯑꯗꯨꯒ ꯁ꯭ꯇ꯭ꯔꯣꯕꯦꯔꯤꯅ 40% ꯈꯛꯇꯃꯛ ꯑꯣꯏꯔꯤ꯫